ꯄꯨꯝꯅꯃꯛꯄꯨ ꯖꯣꯏꯁ꯭ꯔꯤ ꯈꯨꯟꯗ꯭ꯔꯥꯛꯄꯝꯅ ꯇꯔꯥꯝꯅ ꯑꯣꯛꯆꯔꯤ꯫ 18 ꯆꯦꯅꯦꯜꯅ ꯃꯇꯝ ꯃꯇꯝꯒꯤ ꯑꯣꯏꯕ ꯏ-ꯄꯥꯎ, ꯊꯧꯗꯣꯛ ꯋꯥꯊꯣꯛ ꯀꯌꯥꯒꯤ ꯃꯇꯥꯡꯗ ꯄꯥꯎꯗꯝꯗꯨꯅ ꯂꯥꯛꯂꯤ꯫ ꯉꯁꯤꯁꯨ ꯑꯅꯧꯕ ꯃꯄꯥꯎ ꯀꯌꯥ ꯄꯨꯗꯨꯅ ꯂꯥꯛꯂꯤ꯫ खांसी, बदहजमी और दमे जैसी बीमारियों का इलाज भी होता है। लकड़ियों को कूटकर चूर्ण तथा भस्म बनाई जाती है। ताज़ा और पुरानी विधियों से। ꯆꯦꯅꯦꯜ ꯑꯁꯤꯅ ꯑꯍꯥꯟꯕ ꯑꯣꯏꯅ ꯊꯝꯖꯔꯤ ꯒ꯭ꯔꯥꯎꯟ ꯔꯤꯄꯣꯔꯠ, ꯍꯣꯖꯥꯏ ꯇꯝꯄꯥꯛꯇ꯫ ꯑꯁꯥꯝꯒꯤ ꯍꯣꯖꯥꯏꯒꯤ ꯃꯐꯝ ꯀꯌꯥꯗ ꯈꯨꯟꯗꯥꯗꯨꯅ ꯂꯩꯔꯤꯕ ꯃꯩꯇꯩꯁꯤꯡ ꯑꯁꯤꯒꯤ ꯑꯋꯥ ꯅꯨꯡꯉꯥꯏ ꯀꯌꯥꯒꯤ ꯃꯇꯥꯡꯗ ꯇꯥꯡꯀꯛ ꯅꯥꯏꯅ ꯊꯝꯖꯔꯤ꯫ ꯃꯤꯠꯌꯦꯡ ꯇꯥꯃꯤꯟꯅꯁꯤ꯫ ꯍꯤꯡꯕꯒꯤ ꯂꯝꯕꯤꯗ ꯍꯧꯖꯤꯛ ꯍꯧꯖꯤꯛ ꯑꯩꯈꯣꯏ ꯈꯨꯡꯒꯪ ꯑꯁꯤꯒ ꯆꯠꯊꯔꯤꯕ ꯄꯥꯟꯗꯝꯗꯤ ꯑꯌꯥꯝꯕ ꯑꯩꯈꯣꯏ ꯒꯣꯔꯃꯦꯟ ꯁꯥꯔꯚꯤꯁꯇ ꯕꯦꯁ ꯇꯧꯔꯒ ꯍꯤꯡꯉꯤ꯫ ꯑꯗꯣ ꯒꯣꯔꯃꯦꯟ ꯁꯥꯔꯚꯤꯁꯇ ꯕꯦꯁ ꯇꯧꯔꯒ ꯍꯤꯡꯕꯁꯦ ꯍꯧꯖꯤꯛ ꯍꯧꯖꯤꯛ ꯔꯤꯇꯥꯌꯔ ꯄꯥꯔꯁꯟꯅ ꯌꯥꯝꯃꯦ ꯍꯥꯏꯖꯔꯒꯗꯤ, ꯄꯤꯛꯂꯤꯕ ꯈꯨꯡꯒꯪ ꯑꯁꯤꯒ ꯌꯨꯝꯊꯣꯡꯒꯤ ꯒꯣꯔꯃꯦꯟ ꯁꯥꯔꯚꯤꯁ ꯑꯃꯃꯝ ꯂꯩꯔꯝꯃꯤ꯫ ꯑꯗꯣ ꯑꯌꯥꯝꯕꯅ ꯔꯤꯇꯥꯌꯔ ꯄꯥꯔꯁꯟ ꯑꯣꯏꯔꯦ꯫ ꯑꯗꯨꯒ ꯃꯗꯨꯒꯤ ꯖꯦꯅꯦꯔꯦꯁꯟ, ꯃꯗꯨꯒꯤ ꯃꯆꯥ ꯃꯁꯨꯁꯤꯡ ꯀꯌꯥ ꯑꯃ ꯍꯧꯖꯤꯛ ꯂꯥꯏꯔꯤꯛ ꯇꯝꯕ ꯂꯩꯔꯤ꯫ ꯂꯥꯏꯟ ꯃꯁꯥ ꯃꯁꯥꯒꯤ ꯂꯥꯏꯟ ꯑꯄꯥꯝ ꯑꯄꯥꯝꯕ ꯂꯥꯏꯟ ꯇꯝꯗꯨꯅ ꯂꯩꯔꯤ, ꯂꯣꯏꯗ꯭ꯔꯤ꯫ ꯑꯗꯨꯒ ꯍꯧꯖꯤꯛ ꯍꯧꯖꯤꯛꯀꯤꯗꯤ ꯆꯥꯀ꯭ꯔꯤꯒꯤ ꯕꯦꯁ ꯇꯧꯔꯤ꯫ ꯅꯍꯥꯔꯣꯟꯁꯤꯡꯅ ꯃꯄꯥꯟ ꯊꯣꯛꯇꯅ ꯀꯨꯝꯄꯦꯅꯤꯒꯤ ꯈꯨꯠꯁꯨꯃꯟꯅ ꯁꯨꯝ ꯍꯤꯡꯕꯒꯤ ꯂꯥꯏꯅ ꯀꯩꯅꯣ ꯄꯨꯊꯣꯛꯆꯩ ꯂꯝꯕꯤꯗ꯫ ꯑꯗꯣ ꯔꯤꯇꯥꯌꯔ ꯄꯥꯔꯁꯟꯅ ꯌꯥꯝꯃꯦ꯫ ꯒꯨꯠ ꯁꯦꯝꯃꯒ 12ꯒꯤ, 15ꯒꯤ ꯒꯨꯠ ꯑꯃꯃꯝ ꯁꯦꯝꯃꯒ ꯏꯃꯥ ꯃꯍꯤꯂꯥ ꯒ꯭ꯔꯨꯞꯀꯤꯗꯃꯛꯇ ꯒ꯭ꯔꯨꯞ ꯑꯃ ꯁꯦꯝꯃꯒ ꯀꯔꯤꯒꯨꯝꯕ ꯁꯦꯟ ꯄꯤꯔꯒ, ꯑꯗꯨꯅ ꯑꯗꯨ ꯁꯦꯟꯗꯨꯅ ꯀꯅꯥꯒꯨꯝꯕꯅ ꯐꯥꯔꯝ ꯇꯧꯅꯤꯡꯕ, ꯐꯤꯁꯥ ꯂꯣꯟꯁꯥꯗ ꯁꯤꯖꯤꯟꯅꯗꯨꯅ ꯍꯧꯖꯤꯛ ꯏꯃꯥ ꯏꯕꯦꯟ ꯑꯁꯤꯒꯤ ꯄꯥꯟꯗꯝꯁꯦ ꯇꯧꯗꯨꯅ ꯂꯩꯔꯤ꯫ ꯑꯩꯈꯣꯏ ꯃꯩꯇꯩꯒꯤ, ꯃꯩꯇꯩ ꯑꯣꯏꯕ, ꯃꯅꯤꯄꯨꯔꯒꯤ ꯋꯥꯡꯗ ꯂꯩꯔꯤꯕ ꯃꯩꯇꯩ ꯑꯣꯏꯕꯁꯤꯡꯁꯤꯒꯤ ꯍꯧꯔꯛꯐꯝꯁꯦ ꯃꯅꯤꯄꯨꯔꯅꯤ ꯍꯥꯏꯅ ꯈꯪꯅꯩ꯫ ꯑꯗꯣ ꯃꯅꯤꯄꯨꯔꯅꯤ ꯍꯥꯏꯅ ꯈꯪꯅꯔꯒꯁꯨ ꯑꯩꯈꯣꯏꯅ ꯃꯅꯤꯄꯨꯔꯒ ꯀꯣꯔꯦꯁꯄꯣꯟꯗꯦꯟꯁ ꯂꯩꯇꯕ, ꯂꯩꯔꯒꯁꯨ ꯃꯥꯅꯦ ꯑꯩꯈꯣꯏꯒꯤ ꯃꯇꯦꯡ ꯂꯝꯕꯤꯁꯦ ꯈꯤꯇꯪ ꯋꯤꯛ ꯑꯣꯏ꯫ ꯑꯁꯤꯈꯛ, ꯑꯗꯨꯒ ꯄꯨꯟꯅ ꯂꯩꯔꯒꯗꯤ ꯑꯁꯤ ꯑꯣꯏꯔꯗ꯭ꯔꯥ ꯍꯥꯏꯅ ꯈꯜꯂꯤ꯫